ꯑꯍꯥꯟꯕꯃꯛꯇꯗ ꯃꯤꯌꯥꯝ ꯄꯨꯝꯅꯃꯛꯄꯨ ꯈꯨꯔꯨꯝꯖꯔꯤ꯫ ꯗꯥꯏꯃꯟ ꯇꯤꯚꯤ ꯋꯥꯍꯣꯡ ꯔꯦꯗꯤꯑꯣꯅ ꯐꯦꯁ ꯇꯨ ꯐꯦꯁꯀꯤ ꯊꯧꯔꯝ ꯏꯅꯧ ꯅꯧꯅ ꯃꯤꯌꯥꯝꯗ ꯇꯣꯉꯥꯟ ꯇꯣꯉꯥꯟꯕ ꯁꯦꯂꯦꯕ꯭ꯔꯤꯇꯤꯁꯤꯡ, ꯗꯣꯛꯇꯔ, ꯑꯗꯨꯒ ꯃꯤꯌꯥꯝꯗ ꯍꯦꯟꯅ ꯀꯥꯟꯅꯕ ꯄꯦꯅꯦꯂꯤꯁꯁꯤꯡ, ꯑꯗꯨꯒ ꯑꯥꯔꯇꯤꯁꯁꯤꯡ, ꯁꯨꯃꯥꯡ ꯂꯤꯂꯥꯒꯤ, ꯐꯤꯜꯝꯒꯤ ꯇꯣꯉꯥꯟ ꯇꯣꯉꯥꯟꯕ ꯑꯥꯔꯇꯤꯁ ꯀꯌꯥꯒ ꯂꯣꯏꯅꯅ, ꯑꯗꯨꯒ ꯑꯩꯈꯣꯏꯒꯤ ꯊꯧꯔꯝ ꯑꯁꯤꯗ ꯄꯨꯅꯅꯕ ꯏꯅꯧ ꯅꯧꯅ ꯊꯧꯔꯝꯁꯤ ꯆꯠꯊꯖꯔꯛꯂꯤ꯫ ꯍꯌꯦꯡꯒꯤ ꯑꯣꯏꯅ ꯍꯥꯏꯕ ꯇꯥꯔꯦ, ꯃꯥꯔꯆꯀꯤ ꯇꯥꯡ 12ꯗ ꯐꯦꯁ ꯇꯨ ꯐꯦꯁꯀꯤ ꯑꯩꯈꯣꯏꯒꯤ ꯏ.ꯑꯦꯟ.ꯇꯤꯒꯤ ꯑꯩꯈꯣꯏꯒꯤ ꯖꯨꯅꯤꯌꯔ ꯀꯟꯁꯜꯇꯦꯟꯠ ꯕꯕꯤꯅꯥ ꯍꯣꯁꯄꯤꯇꯥꯜꯗꯒꯤ ꯔꯣꯃꯤꯕꯂꯥ ꯐꯩꯔꯣꯏꯖꯝ ꯑꯩꯈꯣꯏꯗ ꯂꯦꯡꯕꯤꯔꯛꯀꯗꯧꯔꯤ꯫ ꯑꯗꯨꯅ ꯑꯩꯈꯣꯏꯒꯤ ꯂꯝꯗꯝꯁꯤꯗ ꯂꯩꯕꯤꯔꯤꯕ ꯔꯦꯗꯤꯑꯣꯁꯤꯒꯤ ꯃꯦꯗꯤꯌꯝꯗ 90.0 ꯋꯥꯍꯣꯡ ꯔꯦꯗꯤꯑꯣ, ꯑꯗꯨꯒ ꯗꯥꯏꯃꯟ ꯇꯤꯚꯤ ꯍꯥꯏꯔꯤꯕꯁꯤꯒꯤ ꯄ꯭ꯂꯦꯠꯐꯣꯝꯁꯤꯅ ꯑꯩꯈꯣꯏ ꯄ꯭ꯂꯦꯠꯐꯣꯝ ꯅꯤꯄꯥꯟꯗ ꯁꯟꯗꯣꯛꯆꯔꯤ꯫ ꯃꯁꯤꯗ ꯃꯔꯨꯑꯣꯏꯅ ꯑꯩꯈꯣꯏꯒꯤ ꯈꯨꯡꯒꯪꯗ ꯂꯩꯔꯤꯕ ꯏꯃꯥ ꯏꯕꯦꯜꯁꯤꯡꯅ ꯏ.ꯑꯦꯟ.ꯇꯤꯒ ꯃꯔꯤ ꯂꯩꯅꯕ ꯈꯅꯥꯎꯒꯤ, ꯅꯥꯀꯣꯡꯒꯤ, ꯅꯥꯇꯣꯟꯒꯤ ꯁꯥꯏꯅꯁ ꯂꯩꯕ, ꯑꯗꯨꯒ ꯇꯣꯉꯥꯟ ꯇꯣꯉꯥꯟꯕ ꯑꯦꯂꯔꯖꯤ ꯂꯩꯕꯒꯤ, ꯅꯥꯀꯣꯡ ꯇꯥꯕ ꯈꯣꯠꯄ ꯅꯨꯡꯉꯥꯏꯇꯕꯒꯤ ꯍꯥꯏꯇꯥꯔꯦ, ꯑꯗꯨ ꯀꯣꯛ ꯉꯥꯎꯕ, ꯑꯗꯨꯒ ꯇꯣꯉꯥꯟ ꯇꯣꯉꯥꯟꯕ ꯍꯥꯏꯕ ꯇꯥꯔꯦ, ꯑꯣꯅꯤꯡꯕ ꯈꯣꯠꯄ ꯑꯇꯩ ꯑꯇꯩ ꯂꯩꯔꯒꯁꯨ ꯃꯁꯤꯒꯤ ꯃꯇꯥꯡꯗ ꯑꯩꯈꯣꯏꯒꯤ ꯈꯟꯅ ꯅꯩꯅꯕꯒꯤ ꯄ꯭ꯔꯣꯒ꯭ꯔꯥꯝ ꯑꯃ ꯄꯥꯡꯊꯣꯛꯆꯒꯗꯧꯔꯤ ꯑꯌꯨꯛꯀꯤ ꯄꯨꯡ 11:30꯫ ꯃꯤꯌꯥꯝꯅ ꯁꯔꯨꯛ ꯌꯥꯕꯤꯌꯨ꯫ ꯃꯔꯨꯑꯣꯏꯅ ꯑꯩꯈꯣꯏ ꯏꯃꯥ ꯏꯕꯦꯜꯁꯤꯡꯅ ꯁꯔꯨꯛ ꯌꯥꯕꯤꯔꯒ ꯑꯩꯈꯣꯏꯒꯤ 9077282001ꯗ ꯃꯌꯥꯝꯅ ꯈꯪꯅꯔꯕ ꯅꯝꯕꯔꯗꯨꯗ ꯀꯣꯜ ꯇꯧꯁꯟꯕꯤꯔꯀꯥꯟꯗ ꯗꯣꯛꯇꯔ ꯂꯦꯡꯁꯤꯟꯕꯤꯗꯨꯅ ꯂꯩꯔꯤꯉꯩꯗ ꯑꯩꯈꯣꯏ ꯈꯪꯍꯧꯕ ꯌꯥꯕ ꯑꯩꯈꯣꯏ ꯈꯪꯍꯧꯁꯤ꯫ ꯑꯗꯨꯒ ꯁ꯭ꯄꯦꯁꯦꯜꯂꯤ ꯑꯩꯈꯣꯏꯅ ꯁꯤꯟꯖꯔꯤꯕꯅꯤ, ꯄꯨꯊꯣꯛꯆꯔꯤꯕ ꯊꯧꯔꯝ ꯑꯁꯤꯒꯤ ꯗꯥꯏꯃꯟ ꯗꯣꯅꯔꯁꯅ ꯊꯧꯔꯝ ꯑꯁꯤ ꯏꯅꯧ ꯅꯧꯅ ꯑꯃꯨꯛ ꯁꯤꯟꯖꯔꯛꯄꯅꯤ꯫ ꯑꯋꯥ ꯑꯅꯥꯒꯤꯗꯃꯛꯇ ꯑꯩꯈꯣꯏꯅ ꯂꯩꯖꯔꯤꯕꯁꯤꯅ ꯃꯤꯌꯥꯝꯗꯁꯨ ꯀꯔꯤꯒꯨꯝꯕ ꯀꯥꯟꯅꯕ ꯈꯔ ꯇꯧꯁꯤ ꯍꯥꯏꯅ ꯑꯩꯈꯣꯏꯅ ꯁꯤꯟꯖꯔꯛꯄꯅꯤ꯫ ꯃꯌꯥꯝ ꯀꯥꯎꯕꯤꯒꯅꯨ, ꯍꯌꯦꯡ ꯄꯨꯡ 11:30 ꯋꯥꯍꯣꯡ ꯔꯦꯗꯤꯑꯣ 90.0 ꯂꯣꯏꯅꯅ ꯗꯥꯏꯃꯟ ꯇꯤꯚꯤ ꯁꯤꯗꯩꯗ ꯃꯌꯥꯝ ꯁꯣꯏꯗꯅ ꯋꯥꯍꯪ ꯍꯪꯕꯤꯔꯒ ꯊꯧꯔꯝ ꯑꯁꯤꯗ ꯖꯨꯅꯤꯌꯔ ꯗꯣꯛꯇꯔ ꯂꯦꯡꯁꯤꯟꯕꯤꯔꯤꯉꯩꯗ ꯃꯌꯥꯝ ꯄꯨꯝꯅꯃꯛ ꯑꯩꯈꯣꯏ ꯁꯔꯨꯛ ꯌꯥꯃꯤꯟꯅꯁꯤ꯫ ꯈꯨꯔꯨꯝꯖꯔꯤ꯫ ꯊꯧꯔꯝ ꯄꯨꯊꯣꯛꯄ ꯗꯥꯏꯃꯟ ꯗꯣꯅꯔꯁ, ꯂꯣꯏꯅꯅ co-sponsored by Eastern Delhi Drinking Water, ꯂꯣꯏꯅꯅ ꯑꯁꯦꯝ ꯖꯤꯇꯦꯟ ꯑꯃꯗꯤ ꯗꯥꯏꯃꯟ ꯇꯤꯚꯤꯒꯤ ꯃꯦꯝꯕꯔꯁꯤꯡ꯫ ꯂꯣꯏꯖꯤꯡ ꯂꯣꯌꯥꯗ ꯂꯩꯔꯤꯕ ꯈꯨꯡꯒꯪꯒꯤ ꯏꯃꯥ ꯏꯕꯦꯜꯁꯤꯡ, ꯏꯆꯜ ꯏꯆꯦ, ꯃꯔꯨꯞ ꯃꯄꯥꯡ ꯈꯨꯗꯤꯡꯃꯛꯅ ꯊꯧꯔꯝ ꯑꯁꯤ ꯁꯨꯡꯁꯣꯏ ꯁꯣꯏꯗꯅ ꯋꯥꯍꯪ ꯍꯪꯕꯤꯌꯨ꯫